ꯏꯝꯐꯥꯜ ꯋꯦꯁ ꯗꯤꯁꯇ꯭ꯔꯤꯛꯀꯤ ꯃꯅꯨꯡ ꯆꯟꯕ ꯋꯥꯡꯒꯣꯏ ꯃꯈꯥ ꯂꯩꯀꯥꯏꯗ ꯉꯥ ꯌꯣꯛꯄꯒꯤ ꯐꯥꯔꯝ ꯇꯧꯕ ꯆꯨꯡꯈꯥꯝ ꯀꯣꯄꯦꯁ꯭ꯋꯔꯅ ꯃꯍꯥꯛꯀꯤ ꯐꯥꯔꯝꯗ ꯈꯨꯠꯁꯦꯝꯒꯤ ꯄꯥꯝꯕꯩꯅ ꯁꯔꯦꯡ ꯃꯔꯨꯝ ꯀꯣꯛꯍꯟꯗꯨꯅ ꯃꯆꯥ ꯄꯣꯛꯍꯟꯕ ꯉꯝꯈ꯭ꯔꯦ꯫ ꯃꯅꯤꯄꯨꯔꯗ ꯉꯥ ꯌꯣꯛꯄꯒꯤ ꯄꯨꯋꯥꯔꯤꯗ ꯑꯇꯥꯡꯕ ꯑꯣꯏꯕꯇ ꯅꯠꯇꯅ ꯃꯥꯂꯦꯝꯒꯤ ꯑꯣꯏꯅꯁꯨ ꯁꯔꯦꯡ ꯃꯆꯥ ꯀꯥꯞꯄꯒꯤ ꯊꯕꯛꯁꯤ ꯁꯥꯏꯟꯇꯤꯐꯤꯛꯀꯤ ꯑꯣꯏꯅ ꯑꯆꯧꯕ ꯁꯤꯡꯅꯕ ꯑꯃꯅꯤ ꯈꯟꯅꯔꯤꯕ ꯃꯥꯏ ꯄꯥꯛꯄꯒꯤ ꯊꯕꯛ ꯑꯁꯤ ꯂꯝꯗꯝ ꯑꯁꯤꯒꯤ ꯉꯥ ꯌꯣꯛꯄ ꯃꯤꯑꯣꯏꯁꯤꯡꯅ ꯗꯤꯄꯥꯔꯠꯃꯦꯟ ꯑꯣꯐ ꯐꯤꯁꯔꯤꯁ ꯃꯅꯤꯄꯨꯔꯒꯤ ꯑꯣꯐꯤꯁꯔꯁꯤꯡꯒ ꯈꯨꯠꯁꯝꯅꯔꯒ ꯂꯝꯗꯝ ꯑꯁꯤꯗ ꯐꯪꯖꯕ technical knowledge, indigenous technical knowledge, ITKꯒꯤ ꯃꯇꯦꯡꯅ ꯄꯥꯡꯊꯣꯛꯄꯅꯤ ꯍꯥꯏꯅ ꯃꯅꯤꯄꯨꯔ ꯂꯩꯉꯥꯛꯀꯤ DIPRꯅ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯅ ꯍꯥꯏ, ꯆꯨꯡꯈꯥꯝ ꯀꯣꯄꯦꯁ꯭ꯋꯔꯅ ꯁꯔꯦꯡ ꯃꯆꯥ ꯀꯥꯞꯄꯒꯤ ꯊꯕꯛ ꯑꯁꯤ ꯃꯍꯥꯛꯀ ꯂꯣꯏꯅꯕ ꯁꯥꯒꯤꯜꯕꯟ ꯇꯦꯔꯥ ꯇꯣꯡꯕ꯭ꯔꯝ ꯂꯩꯀꯥꯏꯗꯒꯤ ꯀꯨꯂꯖꯤꯠ ꯍꯤꯖꯝ ꯑꯃꯁꯨꯡ ꯈꯣꯔꯗꯥꯛꯇꯒꯤ ꯅꯤꯡꯊꯧꯖꯝ ꯕꯁꯟꯇꯥꯒ ꯋꯥꯈꯜ ꯂꯧꯁꯤꯡ ꯄꯨꯊꯣꯛꯃꯤꯟꯅꯔꯒ ꯑꯃꯗꯤ ꯗꯤꯄꯥꯔꯠꯃꯦꯟ ꯑꯣꯐ ꯐꯤꯁꯔꯤꯁꯀꯤ ꯏꯟꯐ꯭ꯔꯥꯁ꯭ꯇ꯭ꯔꯛꯆꯔꯒꯤ ꯃꯇꯦꯡꯒ ꯂꯣꯏꯅꯅ ꯄꯥꯡꯊꯣꯛꯈꯤꯕꯅꯤ꯫ ꯆꯤꯐ ꯃꯤꯅꯤꯁꯇꯔ N ꯕꯤꯔꯦꯟꯅ ꯀꯨꯝꯖꯥ 2021ꯒꯤ ꯖꯨꯂꯥꯏ 10 State Level National Fish Farmers Dayꯒꯤ ꯊꯧꯔꯝꯗ ꯃꯅꯤꯄꯨꯔꯒꯤ ꯃꯤꯌꯥꯝꯅ ꯌꯥꯝꯅ ꯄꯥꯝꯅ ꯑꯃꯁꯨꯡ ꯍꯥꯎꯅ ꯆꯥꯅꯔꯤꯕ ꯁꯔꯦꯡ ꯑꯁꯤ ꯂꯝꯗꯝ ꯑꯁꯤꯗ ꯍꯤꯡꯒꯠꯍꯟꯅꯕ ꯊꯧꯔꯥꯡ ꯄꯥꯏꯈꯠꯅꯕꯒꯤ ꯑꯄꯥꯝꯕ ꯐꯣꯡꯗꯣꯛꯈꯤ꯫ ꯃꯇꯨꯡꯗ ꯗꯤꯄꯥꯔꯠꯃꯦꯟ ꯑꯣꯐ ꯐꯤꯁꯔꯤꯁꯅ ꯄꯥꯏꯂꯣꯠ ꯄ꯭ꯔꯣꯖꯦꯛ ꯑꯃ ꯑꯣꯏꯅ ꯁꯔꯦꯡ ꯄ꯭ꯔꯣꯖꯦꯛ ꯄꯥꯏꯈꯠꯇꯨꯅ ꯄꯨꯈ꯭ꯔꯤꯗ ꯁꯔꯦꯡ ꯌꯣꯛꯄꯒꯤ ꯊꯕꯛ ꯃꯤꯌꯥꯝ ꯃꯔꯛꯇ ꯆꯠꯊꯍꯜꯂꯛꯈꯤ꯫ ꯑꯍꯥꯟꯕꯗ ꯌꯥꯝꯅ ꯋꯥꯅ ꯕꯪꯒ꯭ꯂꯥꯗꯦꯁ ꯑꯃꯁꯨꯡ ꯃ꯭ꯌꯥꯟꯃꯥꯔꯗꯒꯤ ꯁꯔꯦꯡ ꯃꯆꯥ ꯂꯧꯔꯒ ꯂꯝꯗꯝ ꯑꯁꯤꯒꯤ ꯉꯥ ꯌꯣꯛꯄ ꯐꯥꯔꯃꯔꯁꯤꯡꯗ ꯄꯤꯗꯨꯅ ꯁꯔꯦꯡ ꯌꯣꯛꯍꯟꯕꯒꯤ ꯊꯕꯛ ꯍꯧꯈꯤ꯫ ꯑꯁꯨꯝꯅ ꯃꯅꯤꯄꯨꯔꯗ ꯁꯔꯦꯡ ꯌꯣꯛꯄꯒꯤ ꯊꯕꯛ ꯍꯧꯈꯤꯕꯗꯒꯤ ꯉꯁꯤꯗꯤ ꯂꯝꯗꯝ ꯑꯁꯤꯒꯤ ꯑꯣꯏꯖꯕ ꯁꯔꯦꯡ ꯃꯆꯥ ꯀꯣꯛꯍꯟꯗꯨꯅ ꯄꯨꯊꯣꯛꯄ ꯉꯝꯂꯦ ꯍꯥꯏꯔꯤ꯫ ꯅꯍꯥꯟ ꯇꯥꯡ 22, ꯊꯥ 6, 2024 ꯑꯁꯤꯗ ꯁꯔꯦꯡ ꯍꯤꯗꯥꯛ ꯀꯥꯞꯄ ꯃꯇꯨꯡꯗ ꯉꯔꯥꯡ ꯇꯥꯡ 23 ꯑꯁꯤꯗ ꯃꯔꯨꯝ ꯀꯣꯛꯊꯣꯛꯄꯅꯤ꯫ ꯍꯥꯏꯔꯤꯕ